ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯄꯥꯟꯗꯝ ꯄꯥꯎꯆꯦꯗꯒꯤ ꯂꯧꯈꯠꯆꯔꯒ, ꯀꯣꯀꯣꯃꯤꯅ ꯑꯁꯥꯝ ꯔꯥꯏꯐꯜꯁꯀꯤ ꯃꯥꯌꯣꯛꯇ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯂꯥꯎꯊꯣꯛꯈ꯭ꯔꯦ꯫ CBIꯅ ꯑꯁꯥꯝ ꯔꯥꯏꯐꯜꯁꯀꯤ ꯃꯊꯛꯇ ꯊꯤꯖꯤꯟꯍꯟꯗꯨꯅ ꯃꯔꯥꯜ ꯂꯩꯕꯁꯤꯡ ꯆꯩꯔꯥꯛ ꯄꯤꯒꯗꯕꯅꯤ꯫ ꯂꯥꯏꯔꯤꯛ ꯃꯅꯤꯄꯨꯔꯗꯒꯤ ꯑꯁꯥꯝ ꯔꯥꯏꯐꯜꯁ ꯃꯔꯨ ꯐꯪꯅ ꯂꯧꯊꯣꯛꯀꯗꯕꯅꯤ ꯍꯥꯏꯕ ꯈꯣꯜꯂꯥꯎꯗ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯅ ꯉꯁꯤ ꯀꯣꯀꯣꯃꯤ ꯋꯨꯃꯦꯟꯁ ꯋꯤꯡꯅ ꯂꯥꯎꯊꯣꯛꯈ꯭ꯔꯦ꯫ ꯂꯝꯐꯦꯜꯗ ꯂꯩꯕ ꯀꯣꯀꯣꯃꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯀꯣꯀꯣꯃꯤ ꯋꯨꯃꯦꯟꯁ ꯋꯤꯡꯒꯤ ꯀꯟꯚꯦꯅꯔ Y ꯂꯥꯏꯔꯤꯛꯂꯩꯃꯅ ꯍꯥꯏ, ꯅꯨꯃꯤꯠ ꯈꯔꯅꯤꯒꯤ ꯃꯃꯥꯡꯗ ꯄꯂꯦꯜꯗ ꯃꯤꯆꯝ ꯑꯅꯤ ꯍꯥꯠꯈꯤꯕ ꯑꯃꯗꯤ ꯃꯩꯔꯥ ꯄꯥꯏꯕꯤ ꯀꯌꯥ ꯑꯁꯣꯛ ꯑꯄꯟ ꯅꯪꯍꯟꯈꯤꯕ ꯊꯧꯗꯣꯛꯇ ꯆꯦꯟꯅꯕ ꯑꯁꯥꯝ ꯔꯥꯏꯐꯜꯁꯀꯤ ꯃꯊꯛꯇ CBIꯅ ꯊꯤꯖꯤꯟꯍꯟꯗꯨꯅ ꯃꯔꯥꯜ ꯂꯩꯕꯁꯤꯡ ꯑꯀꯟꯕ ꯆꯩꯔꯥꯛ ꯄꯤꯒꯗꯕꯅꯤ꯫ ꯂꯣꯏꯅꯅ ꯑꯁꯥꯝ ꯔꯥꯏꯐꯜꯁꯀꯤ ꯃꯥꯌꯣꯛꯇ ꯃꯅꯤꯄꯨꯔꯒꯤ ꯇꯝꯄꯥꯛꯀꯤ ꯃꯐꯝ ꯁꯤꯟ ꯊꯨꯡꯕꯗ ꯆꯪꯁꯤꯟꯒꯗꯧꯔꯤꯕ ꯈꯣꯡꯖꯪ ꯑꯁꯤꯗ ꯂꯝꯗꯝ ꯑꯁꯤꯒꯤ ꯃꯤꯌꯥꯝꯅ ꯃꯄꯨꯡ ꯐꯥꯅ ꯁꯧꯒꯠꯄꯤꯕꯒ ꯂꯣꯏꯅꯅ ꯊꯧꯗꯥꯡ ꯌꯥꯕꯤꯌꯨ ꯍꯥꯏꯅ ꯑꯄꯤꯜ ꯇꯧꯔꯛꯂꯤ꯫ ꯄꯥꯎꯒꯤ ꯃꯤꯐꯝ ꯑꯗꯨꯗ ꯀꯣꯀꯣꯃꯤꯒꯤ ꯑꯦꯛꯖꯤꯀ꯭ꯌꯨꯇꯤꯚ ꯃꯦꯝꯕꯔ W ꯂꯨꯋꯥꯡꯂꯩꯃꯅ ꯐꯣꯡꯗꯣꯛꯈꯤꯕꯗ, ꯑꯁꯥꯝ ꯔꯥꯏꯐꯜꯁꯤꯡ ꯑꯁꯤ ꯃꯤꯆꯝ ꯉꯥꯛꯄꯒꯤ ꯃꯍꯨꯠꯇ ꯃꯤꯇꯩ ꯃꯤꯆꯝꯁꯤꯡ ꯍꯥꯠꯅꯕ ꯁꯦꯟꯇꯔ ꯂꯩꯉꯥꯛꯀꯤ ꯑꯔꯣꯟꯕ ꯄꯣꯂꯤꯁꯤ ꯑꯃꯒꯤ ꯃꯈꯥꯗ ꯊꯥꯔꯛꯂꯕ꯭ꯔꯥ ꯍꯥꯏꯕꯒꯤ ꯆꯤꯡꯅꯕ ꯂꯩꯔꯦ ꯍꯥꯏꯈꯤ꯫ ꯃꯍꯥꯛꯅ ꯃꯈꯥ ꯇꯥꯅ ꯍꯥꯏ, ARꯅ ꯃꯅꯤꯄꯨꯔ ꯃꯤꯌꯥꯝꯗ ꯑꯣꯠ ꯅꯩꯕꯒꯤ ꯃꯇꯝ ꯍꯦꯜꯂꯦ꯫ ꯁꯦꯟꯇꯔ ꯂꯩꯉꯥꯛꯅ ꯑꯊꯨꯕꯗ ARꯁꯤꯡ ꯃꯅꯤꯄꯨꯔꯗꯒꯤ ꯃꯔꯨ ꯐꯪꯅ ꯂꯧꯊꯣꯛꯈꯤꯕ ꯍꯥꯏꯕꯁꯤ ꯃꯤꯌꯥꯝꯒꯤ ꯑꯆꯦꯠꯄ ꯐꯤꯔꯦꯞꯅꯤ꯫ ꯃꯤꯇꯩꯁꯤꯡꯒꯤ ꯃꯥꯌꯣꯛꯇ ꯂꯩꯕ ꯃꯤꯆꯪ ꯃꯤꯈꯥꯏ ꯅꯥꯏꯕ ARꯁꯤꯡ ꯑꯁꯤ ꯂꯧꯊꯣꯛꯈꯤꯅꯕ ꯃꯤꯌꯥꯝꯅ DC, SDO, police station ꯑꯃꯗꯤ ꯌꯩꯇꯣꯡ ꯈꯥꯝꯗꯣꯡꯕꯁꯤꯡꯗ ꯃꯦꯃꯣꯔꯦꯟꯗꯝ ꯄꯤꯁꯤꯟꯕꯒꯤ ꯈꯣꯡꯖꯪ ꯍꯧꯔꯒꯅꯤ ꯍꯥꯏꯅ ꯂꯥꯎꯊꯣꯛꯈꯤ ꯍꯥꯏꯅꯁꯨ ꯄꯥꯎ ꯑꯁꯤꯗ ꯃꯈꯥ ꯇꯥꯅ ꯄꯜꯂꯛꯂꯤ꯫ ꯑꯇꯣꯞꯄ ꯄꯥꯎ ꯑꯃꯅ ꯑꯃꯨꯛ, PMOꯗꯒꯤ ꯈꯪꯍꯜꯂꯛꯂꯕꯁꯨ ꯀꯨꯀꯤ MLA 10ꯒꯤ ꯃꯊꯛꯇ ꯀꯔꯤꯒꯤ ꯑꯦꯛꯁꯟ ꯂꯧꯕ ꯉꯝꯗ꯭ꯔꯤꯕꯅꯣ? ꯑꯣꯖꯣꯏ꯫ ꯃꯅꯤꯄꯨꯔꯗꯒꯤ ꯇꯣꯈꯥꯏꯕ ꯂꯩꯉꯥꯛ ꯇꯥꯜꯂꯤꯕ ꯀꯨꯀꯤ MLA 10ꯒꯤ ꯃꯊꯛꯇ ꯑꯦꯛꯁꯟ ꯂꯧꯅꯕ ꯄ꯭ꯔꯥꯏꯝ ꯃꯤꯅꯤꯁꯇꯔ ꯑꯣꯐꯤꯁ, PMOꯗꯒꯤ ꯈꯪꯍꯜꯂꯛꯄ ꯂꯩꯅ ꯂꯩꯅ ꯃꯅꯤꯄꯨꯔ ꯂꯩꯉꯥꯛꯅ ꯍꯧꯖꯤꯛ ꯐꯥꯎꯕ ꯃꯈꯣꯏꯒꯤ ꯃꯊꯛꯇ ꯀꯔꯤꯒꯤ ꯑꯦꯛꯁꯟ ꯂꯧꯕ ꯉꯝꯗ꯭ꯔꯤꯕꯅꯣ ꯍꯥꯏꯅ ꯚꯦꯇꯔꯟ ꯄꯣꯂꯤꯇꯤꯁꯤꯌꯟ ꯑꯣꯀ꯭ꯔꯝ ꯖꯣꯏꯅ ꯍꯪꯂꯤ꯫ ꯀꯛꯋꯥꯗ ꯂꯩꯕ ꯃꯁꯥꯒꯤ ꯃꯌꯨꯝꯗ ꯉꯁꯤ ꯄꯥꯎꯃꯤꯁꯤꯡꯒ ꯎꯅꯕꯗ ꯑꯣ ꯖꯣꯏꯅ ꯍꯥꯏ, ꯃꯅꯤꯄꯨꯔꯒꯤ ꯃꯄꯥꯟꯗꯒꯤ ꯂꯥꯛꯄ ꯅꯥꯔꯀꯣ ꯇꯦꯔꯣꯔꯤꯁꯁꯤꯡꯅ ꯀꯨꯀꯤ MLA 10ꯒ ꯃꯥꯟꯅꯔꯒ ꯃꯅꯤꯄꯨꯔ ꯊꯨꯒꯥꯏꯅꯕ ꯍꯣꯠꯅꯔꯤꯕꯁꯤ ꯃꯅꯤꯄꯨꯔ ꯃꯤꯌꯥꯝꯅ ꯌꯥꯗꯦ꯫ ꯃꯅꯤꯄꯨꯔ ꯑꯁꯤ ꯏꯟꯗꯤꯌꯥꯅ ꯀꯟꯁꯇꯤꯇ꯭ꯌꯨꯁꯟ ꯁꯦꯝꯕ ꯂꯣꯏꯗ꯭ꯔꯤꯉꯩꯗ ꯃꯔꯖ ꯇꯧꯗꯨꯅ ꯁꯦꯝꯈꯤꯕ ꯁ꯭ꯇꯦꯠ ꯑꯃꯅꯤ꯫ ꯃꯔꯝ ꯑꯁꯤꯅ ꯀꯟꯁꯇꯤꯇ꯭ꯌꯨꯁꯟꯒꯤ ꯑꯥꯔꯇꯤꯀꯜ 363ꯅ ꯃꯅꯤꯄꯨꯔꯒꯤ ꯑꯄꯨꯟꯕꯒꯤ ꯁꯛꯇꯝ ꯑꯁꯤ ꯉꯥꯛꯇꯨꯅ ꯊꯝꯃꯤ꯫ ꯏꯟꯗꯤꯌꯥꯒꯤ ꯀꯟꯁꯇꯤꯇ꯭ꯌꯨꯁꯟ ꯁꯦꯝꯈꯤꯕ ꯂꯨꯆꯤꯡꯕꯁꯤꯡꯅ ꯃꯅꯤꯄꯨꯔꯒꯤ ꯃꯔꯖꯔ ꯑꯦꯒ꯭ꯔꯤꯃꯦꯟ ꯑꯁꯤꯕꯨ ꯏꯀꯥꯏ ꯈꯨꯝꯅꯗꯨꯅ ꯊꯝꯂꯝꯕ ꯑꯗꯨ ꯉꯁꯤꯁꯨ ꯁꯦꯟꯇꯔꯗ ꯄꯥꯜꯂꯤꯕ BJPꯒꯤ ꯂꯩꯉꯥꯛ ꯑꯁꯤꯅ ꯉꯥꯛꯇꯨꯅ ꯆꯠꯀꯅꯤ ꯍꯥꯏꯕꯒꯤ ꯊꯥꯖꯕꯁꯨ ꯃꯍꯥꯛꯅ ꯊꯝꯈꯤ꯫ ꯃꯍꯥꯛꯅ ꯃꯈꯥ ꯇꯥꯔꯗꯨꯅ ꯃꯅꯤꯄꯨꯔꯗꯒꯤ ꯇꯣꯈꯥꯏꯕ ꯂꯩꯉꯥꯛ ꯇꯥꯜꯂꯤꯕ ꯀꯨꯀꯤ MLA 10ꯒꯤ ꯃꯊꯛꯇ ꯃꯤꯠꯌꯦꯡ ꯆꯪꯕꯤꯅꯕ PMOꯗ ꯆꯦꯔꯣꯜ ꯊꯥꯗꯨꯅ ꯈꯪꯍꯟꯈꯤꯕꯒꯤ ꯃꯇꯨꯡ ꯏꯟꯅ ꯍꯧꯈꯤꯕ ꯑꯣꯒꯁ 31ꯗ PMOꯗꯒꯤ ꯃꯉꯣꯟꯗ ꯄꯥꯎꯈꯨꯝ ꯊꯥꯔꯛꯈꯤ꯫ ꯄꯥꯎꯈꯨꯝ ꯑꯗꯨꯗ ꯃꯅꯤꯄꯨꯔ ꯊꯨꯒꯥꯏꯅꯕ ꯍꯣꯠꯅꯔꯤꯕ MLA 10ꯒꯤ ꯃꯊꯛꯇ ꯑꯦꯛꯁꯟ ꯂꯧꯈꯠꯅꯕ ꯑꯃꯗꯤ ꯑꯦꯄ꯭ꯂꯤꯀꯥꯟ ꯑꯣꯏꯔꯤꯕ ꯑꯣ ꯖꯣꯏꯗ ꯄꯥꯎꯈꯨꯝ ꯄꯤꯌꯨ, ꯂꯣꯏꯅꯅ PMOꯒꯤ ꯋꯦꯕꯁꯥꯏꯠꯇ ꯔꯤꯄ꯭ꯂꯥꯏ ꯑꯃꯗꯤ ꯑꯞꯂꯣꯗ ꯇꯧꯒꯗꯕꯅꯤ ꯑꯃꯗꯤ ꯍꯤꯔꯝ ꯑꯁꯤꯒꯤ ꯃꯇꯥꯡꯗ ꯒ꯭ꯔꯤꯚꯦꯟꯁꯦꯁ ꯂꯩꯔꯕꯗꯤ ꯇ꯭ꯔꯦꯛ ꯇꯧꯕ ꯌꯥꯒꯅꯤ ꯍꯥꯏꯅ ꯈꯪꯍꯜꯂꯛꯈꯤ ꯍꯥꯏꯅꯁꯨ ꯑꯣ ꯖꯣꯏꯅ ꯃꯈꯥ ꯇꯥꯈꯤ꯫ ꯑꯃꯔꯣꯝꯗ, ꯃꯤꯆꯝꯗ ꯅꯣꯡꯃꯩ ꯀꯥꯞꯁꯤꯟꯗꯨꯅ ꯃꯤꯁꯤ ꯃꯤꯅꯥ ꯊꯣꯛꯍꯜꯂꯤꯕ ꯑꯁꯥꯝ ꯔꯥꯏꯐꯜꯁꯀꯤ ꯄꯥꯔꯁꯣꯅꯦꯜꯁꯤꯡ ꯉꯁꯤ ꯐꯥꯎꯕ ꯐꯥꯕ ꯉꯝꯗꯕ ꯑꯁꯤꯅ ꯁ꯭ꯇꯦꯠ ꯂꯩꯉꯥꯛ ꯑꯁꯤ ꯐꯦꯜ ꯑꯣꯏꯔꯦ ꯍꯥꯏꯕ ꯇꯥꯛꯂꯦ ꯍꯥꯏꯅꯁꯨ ꯃꯍꯥꯛꯅ ꯐꯣꯡꯗꯣꯛꯈꯤ꯫ ꯄꯥꯎꯃꯤꯁꯤꯡꯒ ꯎꯅꯕ ꯑꯗꯨꯗ ꯁꯔꯨꯛ ꯌꯥꯈꯤꯕ ꯍꯥꯟꯅꯒꯤ MLA RK ꯑꯅꯟꯗꯅ ꯑꯁꯥꯝ ꯔꯥꯏꯐꯜꯁꯅ ꯃꯤꯆꯝ ꯍꯥꯠꯈꯤꯕ ꯊꯧꯗꯣꯛ ꯑꯁꯤ ꯁꯨꯄ꯭ꯔꯤꯝ ꯀꯣꯔꯠꯅ ꯑꯦꯄꯣꯏꯟꯠ ꯇꯧꯕ ꯖꯨꯗꯤꯁꯤꯌꯦꯜ ꯏꯟꯀ꯭ꯋꯥꯔꯤ ꯇꯧꯒꯗꯕꯅꯤ꯫ ꯑꯃꯔꯣꯝꯗ ꯁ꯭ꯇꯦꯠ ꯀꯦꯕꯤꯅꯦꯠꯅ ꯍꯥꯟꯅ ꯗꯤꯁꯇꯔꯕ ꯑꯦꯔꯤꯌꯥ ꯊꯝꯂꯤꯕ ꯃꯐꯝꯗ ꯃꯈꯥ ꯇꯥꯅ ꯊꯥ 6 ꯑꯃꯒ ꯁꯥꯡꯊꯅꯕ ꯋꯥꯔꯦꯞ ꯂꯧꯈꯤꯕ ꯌꯥꯅꯤꯡꯗꯦ ꯍꯥꯏꯈꯤ꯫ ꯑꯃꯔꯣꯝꯗ ꯌꯨꯊ ꯑꯣꯐ ꯃꯅꯤꯄꯨꯔꯒꯤ ꯅꯍꯥ ꯂꯤꯁꯤꯡ ꯀꯌꯥꯅ ꯃꯤꯅꯤꯁꯇꯔ, MLAꯁꯤꯡꯒꯤ ꯌꯨꯝꯗ ꯆꯪꯁꯤꯟꯗꯨꯅ ꯃꯅꯤꯄꯨꯔꯒꯤ ꯑꯄꯨꯟꯕꯒꯤ ꯁꯛꯇꯝ ꯉꯥꯛꯅꯕ ꯋꯥꯁꯛ ꯂꯧꯃꯤꯟꯅꯕꯒꯤ ꯈꯣꯡꯊꯥꯡ ꯂꯧꯔꯛꯂꯤꯕ ꯑꯁꯤ MLAꯁꯤꯡ ꯏꯀꯥꯏꯅꯤꯡꯉꯥꯏꯅꯤ꯫ MLA ꯑꯣꯏꯅ ꯋꯥꯁꯛ ꯂꯧꯕ ꯃꯇꯝꯗ ꯂꯩꯕꯥꯛ ꯉꯥꯛꯀꯅꯤ ꯍꯥꯏꯈꯤꯕꯗꯨ MLAꯁꯤꯡꯅ ꯃꯁꯥꯒꯤ ꯃꯊꯧ ꯄꯥꯡꯊꯣꯔꯛꯇꯕꯗꯒꯤ ꯃꯈꯣꯏꯅ ꯂꯧꯈꯤꯕ ꯋꯥꯁꯛ ꯑꯗꯨ ꯑꯃꯨꯛ ꯍꯟꯅ ꯅꯤꯡꯁꯤꯡꯍꯟꯕꯅꯤ ꯍꯥꯏꯅ RK ꯑꯅꯟꯗꯅ ꯃꯈꯥ ꯇꯥꯅ ꯐꯣꯡꯗꯣꯛꯈꯤ꯫ ꯑꯃꯔꯣꯝꯗꯅ, ꯅꯥꯔꯀꯣ ꯇꯦꯔꯣꯔꯤꯁꯁꯤꯡꯕꯨ ꯅꯝꯊꯕꯒꯤ ꯃꯍꯨꯠꯇ ꯃꯤꯆꯝꯗ ꯑꯇꯝꯅꯅ ꯁꯤꯡꯅꯔꯛꯄ ꯀꯟꯗꯦꯝ ꯇꯧꯏ꯫ All Manipur Students Club Organisation, ꯑꯃꯀꯣꯒꯤ ꯃꯈꯥꯗ ꯊꯕꯛ ꯇꯧꯖꯔꯤꯕ ꯔꯨꯔꯦꯜ ꯌꯨꯅꯥꯏꯇꯦꯗ ꯀ꯭ꯂꯕꯁ ꯑꯣꯔꯒꯅꯥꯏꯖꯦꯁꯟ, ꯔꯨꯀꯣꯅ ꯁꯤꯟꯗꯨꯅ ꯄꯥꯏꯑꯣꯅꯤꯌꯔ ꯀ꯭ꯂꯕ ꯑꯃꯗꯤ ꯂꯝꯗꯦꯡ ꯃꯈꯥ ꯂꯩꯀꯥꯏ ꯋꯨꯃꯦꯟ ꯗꯤꯕꯂꯞꯃꯦꯟ ꯑꯦꯁꯣꯁꯤꯌꯦꯁꯟ ꯑꯅꯤꯒꯤ ꯑꯄꯨꯟꯕ ꯁꯪꯂꯦꯟꯗ ꯂꯝꯗꯦꯡ ꯂꯩꯀꯥꯏ ꯑꯍꯨꯝꯒꯤ ꯑꯄꯨꯟꯕ ꯃꯩꯔꯥ ꯄꯥꯏꯕꯤ ꯂꯨꯞ ꯑꯍꯨꯝꯒꯤ ꯑꯣꯏꯕ ꯑꯄꯨꯟꯕ ꯃꯤꯐꯝ ꯑꯃ ꯉꯁꯤ ꯄꯥꯡꯊꯣꯛꯈ꯭ꯔꯦ ꯍꯥꯏꯅ ꯂꯝꯗꯦꯡ ꯑꯄꯨꯟꯕ ꯃꯩꯔꯥ ꯄꯥꯏꯕꯤ ꯂꯨꯞ ꯑꯍꯨꯝꯅ ꯊꯥꯗꯣꯔꯛꯄ ꯆꯦꯔꯣꯜ ꯑꯃꯗ ꯍꯥꯏꯔꯤ꯫ ꯆꯦꯔꯣꯜ ꯑꯁꯤꯅ ꯍꯥꯏ, ꯃꯅꯤꯄꯨꯔꯗ ꯂꯩꯔꯤꯕ ꯅꯠꯇ꯭ꯔꯒ ꯑꯣꯄꯔꯦꯠ ꯇꯧꯔꯤꯕ ꯑꯁꯥꯝ ꯔꯥꯏꯐꯜꯁ ꯄꯥꯔꯁꯣꯅꯦꯜꯁꯤꯡꯅ ꯍꯧꯖꯤꯛ ꯃꯅꯤꯄꯨꯔꯗ ꯊꯣꯛꯂꯤꯕ ꯁꯥꯊꯤꯔꯕ ꯏꯔꯥꯡ ꯑꯁꯤꯕꯨ ꯉꯥꯛꯆꯔꯤꯕ, ꯀꯟꯇ꯭ꯔꯣꯜ ꯇꯧꯅꯕ ꯍꯣꯠꯅꯔꯤꯕꯤ ꯃꯅꯤꯄꯨꯔꯒꯤ ꯃꯩꯔꯥ ꯄꯥꯏꯕꯤ ꯂꯨꯞꯁꯤꯡꯕꯨ, ꯏꯃꯥꯁꯤꯡꯕꯨ ꯃꯐꯝ ꯈꯨꯗꯤꯡꯃꯛꯇ ꯇꯥꯊꯤ ꯇꯥꯑꯣꯏꯅ ꯇꯧꯕꯤꯕ, ꯇꯝꯊꯤꯅ ꯐꯨꯕ ꯆꯩꯕ ꯀꯨꯀꯤ ꯅꯥꯔꯀꯣ ꯇꯦꯔꯣꯔꯤꯁꯁꯤꯡꯕꯨ ꯅꯝꯊꯕꯒꯤ ꯃꯍꯨꯠꯇ ꯑꯁꯥꯝ ꯔꯥꯏꯐꯜꯁꯅ ꯃꯤꯆꯝ ꯏꯃꯥꯁꯤꯡꯗ ꯑꯇꯝꯅꯅ ꯁꯤꯡꯅꯔꯛꯄ ꯑꯁꯤꯗ ꯂꯝꯗꯦꯡ ꯃꯩꯔꯥ ꯄꯥꯏꯕꯤꯅ ꯀꯟꯅ ꯀꯟꯗꯦꯝ ꯇꯧꯔꯛꯂꯤ꯫ ꯄꯂꯦꯜꯗ ꯊꯣꯛꯈꯤꯕ ꯊꯧꯗꯣꯛꯇ ꯑꯁꯥꯝ ꯔꯥꯏꯐꯜꯁꯅ ꯅꯨꯄꯤꯁꯤꯡꯕꯨ ꯇꯥꯊꯤꯅ ꯇꯧꯈꯤꯕ, ꯆꯝꯖꯔꯕ ꯃꯤꯑꯣꯏꯁꯤꯡꯕꯨ ꯑꯇꯝꯅꯅ ꯍꯥꯠꯈꯤꯕꯗꯨ ꯀꯟꯅ ꯌꯥꯅꯤꯡꯗꯕ ꯐꯣꯡꯗꯣꯛꯆꯔꯤ꯫ ꯃꯈꯥ ꯇꯥꯅ ꯑꯁꯥꯝ ꯔꯥꯏꯐꯜꯁꯅ ꯃꯅꯤꯄꯨꯔ ꯏꯔꯥꯡ ꯊꯣꯛꯍꯟꯕ ꯌꯥꯔꯣꯏ ꯍꯥꯏꯅ ꯆꯦꯔꯣꯜ ꯑꯁꯤꯅꯁꯨ ꯃꯈꯥ ꯇꯥꯅ ꯐꯣꯡꯗꯣꯔꯛꯂꯤ꯫ ꯑꯃꯔꯣꯝꯗꯅ, ꯑꯥꯔꯃꯤꯅ ꯀꯧꯕꯗꯒꯤ ꯃꯅꯤꯄꯨꯔꯗ ꯆꯠꯄꯅꯤ ꯍꯥꯏꯕ EJIꯒꯤ ꯋꯥꯐꯝꯗ ꯁꯨꯄ꯭ꯔꯤꯝ ꯀꯣꯔꯠ ꯉꯛꯈ꯭ꯔꯦ꯫ EJIꯅ ꯊꯥꯔꯛꯄ ꯋꯥꯀꯠ ꯑꯃꯒ ꯃꯔꯤ ꯂꯩꯅꯅ ꯉꯁꯤ ꯁꯨꯄ꯭ꯔꯤꯝ ꯀꯣꯔꯠꯇ ꯆꯠꯊꯈꯤꯕ ꯍꯤꯌꯥꯔꯤꯡꯗ ꯃꯅꯤꯄꯨꯔꯒꯤ ꯋꯥꯊꯣꯛꯀ ꯃꯔꯤ ꯂꯩꯅꯅ ꯊꯤꯖꯤꯟꯕꯤꯅꯕ ꯑꯥꯔꯃꯤꯅ ꯍꯥꯏꯔꯛꯄꯗꯒꯤ ꯃꯅꯤꯄꯨꯔꯗ ꯊꯤꯖꯤꯟꯕ ꯆꯠꯈꯤꯕꯅꯤ ꯍꯥꯏꯕ EJIꯒꯤ ꯋꯥꯐꯝꯗ ꯁꯨꯄ꯭ꯔꯤꯝ ꯀꯣꯔꯠꯀꯤ ꯆꯤꯐ ꯖꯁꯇꯤꯁ DY ꯆꯟꯗ꯭ꯔꯆꯨꯗꯅ ꯑꯉꯛꯄ ꯐꯣꯡꯗꯣꯛꯈ꯭ꯔꯦ꯫ ꯑꯃꯔꯣꯝꯗ ꯉꯁꯤ ꯆꯠꯊꯈꯤꯕ ꯍꯤꯌꯥꯔꯤꯡ ꯑꯗꯨꯗ EJIꯒꯤ ꯃꯦꯝꯕꯔ ꯃꯔꯤꯒꯤ ꯃꯊꯛꯇ ꯐꯥꯕ ꯄꯨꯟꯕ ꯇꯧꯗꯅꯕꯒꯤ ꯃꯇꯝ ꯑꯦꯄꯦꯛꯁ ꯀꯣꯔꯠ ꯑꯁꯤꯅ ꯁꯦꯞꯇꯦꯝꯕꯔ 15 ꯐꯥꯎꯕ ꯁꯥꯡꯗꯣꯛꯄꯒ ꯂꯣꯏꯅꯅ ꯅꯨꯃꯤꯠ ꯑꯁꯤꯗ ꯍꯤꯌꯥꯔꯤꯡ ꯆꯠꯊꯅꯕ ꯈꯟꯈ꯭ꯔꯦ꯫ ꯁꯨꯄ꯭ꯔꯤꯝ ꯀꯣꯔꯠꯀꯤ ꯆꯤꯐ ꯖꯁꯇꯤꯁ DY ꯆꯟꯗ꯭ꯔꯆꯨꯗꯅ ꯂꯨꯆꯤꯡꯕ ꯕꯦꯟꯆꯅ ꯉꯁꯤ ꯆꯠꯊꯈꯤꯕ ꯍꯤꯌꯥꯔꯤꯡ ꯑꯗꯨꯗ EJIꯒꯤ ꯃꯥꯏꯀꯩꯗ ꯂꯦꯞꯈꯤꯕ ꯁꯤꯅꯤꯌꯔ ꯑꯦꯗꯚꯣꯀꯦꯠ ꯀꯄꯤꯜ ꯁꯤꯕꯥꯜꯅ ꯑꯦꯄꯦꯛꯁ ꯀꯣꯔꯠ ꯑꯁꯤꯗ ꯍꯥꯏ, EJIꯒꯤ ꯇꯤꯝ ꯑꯃ ꯃꯅꯤꯄꯨꯔꯗ ꯆꯠꯂꯨꯕ ꯑꯗꯨ ꯂꯅꯥꯏ ꯑꯣꯏꯅ ꯆꯠꯂꯨꯕ ꯅꯠꯇꯦ꯫ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯂꯣꯀꯦꯜ ꯄꯥꯎꯆꯦꯁꯤꯡꯅ ꯑꯟꯏꯊꯤꯀꯦꯜ ꯑꯣꯏꯕ ꯑꯃꯗꯤ ꯅꯀꯜ ꯅꯥꯃꯇꯤ ꯑꯣꯏꯕ ꯄꯥꯎꯗꯝ ꯄꯤꯔꯦ, ꯃꯁꯤ ꯌꯦꯡꯁꯤꯟꯕꯤꯌꯨ ꯍꯥꯏꯗꯨꯅ ꯑꯥꯔꯃꯤꯅ ꯍꯥꯏꯔꯛꯄꯗꯒꯤ ꯆꯠꯂꯨꯕꯅꯤ꯫ ꯋꯥꯔꯣꯜ ꯑꯗꯨ ꯇꯥꯕꯗ ꯁꯨꯄ꯭ꯔꯤꯝ ꯀꯣꯔꯠꯀꯤ ꯆꯤꯐ ꯖꯁꯇꯤꯁ ꯀꯔꯤ ꯀꯔꯝꯕꯒꯤ ꯑꯥꯔꯃꯤꯅ EJIꯒꯤ ꯀꯥꯡꯕꯨ ꯃꯅꯤꯄꯨꯔꯗ ꯂꯥꯛꯍꯟꯅꯤꯡꯂꯤꯕꯅꯣ ꯍꯥꯏꯕ ꯑꯉꯛꯄ ꯄꯣꯛꯏ ꯍꯥꯏꯅ ꯐꯣꯡꯗꯣꯛꯈꯤ꯫ ꯋꯥꯐꯝ ꯑꯗꯨ EJIꯒꯤ ꯀꯥꯎꯟꯁꯤꯜꯒꯤ ꯃꯥꯏꯀꯩꯗꯒꯤ ꯃꯅꯤꯄꯨꯔꯗ ꯊꯣꯛꯂꯤꯕ ꯏꯔꯥꯡ ꯑꯗꯨꯒꯤ ꯃꯇꯥꯡꯗ ꯑꯣꯕꯖꯦꯛꯇꯤꯚ ꯑꯦꯁꯦꯁꯃꯦꯟ ꯑꯃ ꯇꯧꯕꯤꯅꯕ ꯑꯥꯔꯃꯤꯒꯤ ꯃꯥꯏꯀꯩꯗꯒꯤ ꯂꯥꯛꯍꯟꯅꯤꯡꯈꯤꯕꯅꯤ꯫ ꯊꯤꯒꯠꯂꯨꯕ ꯑꯗꯨꯒꯤ ꯔꯤꯄꯣꯔꯠ ꯊꯥ ꯑꯁꯤꯒꯤ 2ꯗ ꯐꯣꯡꯈꯤ꯫ ꯃꯊꯪꯒꯤ ꯅꯨꯃꯤꯠꯇ ꯏꯟꯗꯤꯌꯟ ꯄꯦꯅꯦꯜ ꯀꯣꯗꯀꯤ ꯃꯈꯥꯗ EJIꯒꯤ ꯃꯦꯝꯕꯔꯁꯤꯡꯒꯤ ꯃꯊꯛꯇ FIR case ꯂꯧꯈꯠꯄꯅꯤ꯫ ꯃꯁꯤꯗ ꯅꯠꯇꯅ ꯃꯅꯤꯄꯨꯔꯒꯤ ꯆꯤꯐ ꯃꯤꯅꯤꯁꯇꯔꯅ ꯐꯥꯎꯕ ꯔꯤꯄꯣꯔꯠ ꯑꯗꯨꯒꯤ ꯃꯇꯥꯡꯗ EJIꯒꯤ ꯃꯊꯛꯇ ꯋꯥ ꯉꯥꯡꯈꯤ ꯍꯥꯏꯕ ꯋꯥꯐꯝꯁꯨ ꯀꯄꯤꯜ ꯁꯤꯕꯥꯜꯅ ꯊꯝꯈꯤ꯫ ꯃꯅꯤꯄꯨꯔ ꯄꯨꯂꯤꯁꯅ ꯂꯧꯈꯠꯄ FIR case ꯑꯅꯤ ꯑꯗꯨ ꯀꯛꯊꯠꯄꯤꯅꯕ ꯃꯅꯤꯄꯨꯔ ꯍꯥꯏ ꯀꯣꯔꯠꯀꯤ ꯃꯍꯨꯠꯇ ꯗꯤꯜꯂꯤ ꯍꯥꯏ ꯀꯣꯔꯠꯇ ꯑꯣꯏꯅ ꯆꯠꯅꯕ ꯄꯥꯎꯇꯥꯛ ꯄꯤꯕꯤꯅꯕ ꯀꯄꯤꯜ ꯁꯤꯕꯥꯜꯅ ꯄꯨꯈꯠꯂꯛꯄ ꯋꯥꯐꯝ ꯑꯃꯗ ꯆꯤꯐ ꯖꯁꯇꯤꯁ DY ꯆꯟꯗ꯭ꯔꯆꯨꯗꯅ ꯋꯥꯐꯝ ꯑꯁꯤ ꯁꯦꯞꯇꯦꯝꯕꯔ 15ꯒꯤ ꯍꯤꯌꯥꯔꯤꯡꯗ ꯈꯟꯅꯅꯕ ꯈꯟꯈꯤ꯫ ꯑꯃꯔꯣꯝꯗ EJIꯒꯤ ꯃꯥꯏꯀꯩꯗꯒꯤ ꯗꯤꯜꯂꯤ ꯍꯥꯏ ꯀꯣꯔꯠꯇ ꯋꯥꯀꯠꯅꯕ ꯋꯥꯐꯝ ꯑꯗꯨ ꯃꯅꯤꯄꯨꯔ ꯒꯣꯚꯔꯟꯃꯦꯟꯠꯀꯤ ꯃꯥꯏꯀꯩꯗ ꯂꯦꯞꯈꯤꯕ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯀꯟꯅ ꯌꯥꯅꯤꯡꯗꯕ ꯐꯣꯡꯗꯣꯛꯄꯒ ꯂꯣꯏꯅꯅ ꯋꯥꯀꯠꯂꯕꯁꯨ ꯃꯅꯤꯄꯨꯔ ꯍꯥꯏ ꯀꯣꯔꯠꯇ ꯑꯣꯏꯅ ꯋꯥꯀꯠꯀꯗꯕꯅꯤ꯫ ꯀꯣꯔꯠ ꯑꯁꯤ ꯍꯧꯖꯤꯛ ꯃꯊꯧ ꯅꯤꯡꯊꯤꯅ ꯇꯧꯔꯤ, ꯚꯔꯆꯨꯑꯦꯜ ꯑꯣꯏꯕ ꯃꯑꯣꯡꯗ ꯍꯤꯌꯥꯔꯤꯡ ꯆꯠꯊꯕ ꯌꯥꯏ ꯍꯥꯏꯕ ꯋꯥꯐꯝ ꯊꯝꯈꯤ꯫ ꯏꯗꯤꯇꯔꯁ ꯒꯤꯜꯗ ꯑꯣꯐ ꯏꯟꯗꯤꯌꯥꯒꯤ ꯃꯥꯏꯀꯩꯗꯒꯤ ꯑꯦꯄꯦꯛꯁ ꯀꯣꯔꯠ ꯑꯁꯤꯗ ꯊꯥꯡꯒꯠꯂꯛꯄ ꯋꯥꯀꯠꯀ ꯃꯔꯤ ꯂꯩꯅꯅ ꯁꯨꯄ꯭ꯔꯤꯝ ꯀꯣꯔꯠꯀꯤ ꯆꯤꯐ ꯖꯁꯇꯤꯁ DY ꯆꯟꯗ꯭ꯔꯆꯨꯗꯅ ꯂꯨꯆꯤꯡꯕ ꯗꯤꯕꯤꯖꯟ ꯕꯦꯟꯆꯇ ꯉꯁꯤ ꯆꯠꯊꯈꯤꯕ ꯍꯤꯌꯥꯔꯤꯡ ꯑꯗꯨꯗ EJIꯒꯤ ꯃꯦꯝꯕꯔ ꯃꯔꯤꯒꯤ ꯄ꯭ꯔꯣꯇꯦꯛꯁꯟ ꯃꯇꯝ ꯁꯦꯞꯇꯦꯝꯕꯔ 15 ꯐꯥꯎꯕ ꯑꯦꯄꯦꯛꯁ ꯀꯣꯔꯠ ꯑꯁꯤꯅ ꯁꯥꯡꯗꯣꯛꯈ꯭ꯔꯦ꯫ ꯃꯅꯤꯄꯨꯔ ꯋꯥꯊꯣꯛꯀ ꯃꯔꯤ ꯂꯩꯅꯅ EJIꯒꯤ ꯁꯦꯅꯤꯌꯔ ꯃꯦꯝꯕꯔ ꯑꯍꯨꯝ ꯁꯤꯃꯥ ꯒꯨꯍꯥ, ꯁꯟꯖꯣꯏ ꯀꯥꯄꯨꯔ ꯑꯃꯁꯨꯡ ꯚꯥꯔꯠ ꯚꯨꯁꯟꯅ ꯁꯦꯞꯇꯦꯝꯕꯔ 2ꯗ ꯐꯣꯡꯈꯤꯕ ꯐꯦꯛ ꯐꯥꯏꯟꯗꯤꯡ ꯔꯤꯄꯣꯔꯠ ꯑꯗꯨ ꯑꯔꯥꯟꯕꯗ ꯌꯨꯝꯐꯝ ꯑꯣꯏ ꯑꯃꯗꯤ ꯃꯅꯤꯄꯨꯔꯒꯤ ꯏꯔꯥꯡ ꯍꯦꯟꯅ ꯀꯟꯈꯠꯅꯕ ꯃꯆꯥꯛ ꯑꯣꯏꯍꯜꯂꯦ ꯍꯥꯏꯕ ꯃꯔꯥꯜꯗ ꯃꯅꯤꯄꯨꯔ ꯄꯨꯂꯤꯁꯅ EJIꯒꯤ ꯄ꯭ꯔꯁꯤꯗꯦꯟꯠ ꯁꯤꯃꯥ ꯃꯨꯁꯇꯥꯐꯥ ꯑꯃꯗꯤ ꯃꯈꯣꯏ ꯑꯍꯨꯝꯒꯤ ꯃꯊꯛꯇ FIR case ꯑꯁꯤ ꯂꯧꯈꯠꯈꯤꯕꯅꯤ꯫ ꯃꯅꯤꯄꯨꯔ ꯂꯩꯉꯥꯛꯅ ꯃꯈꯣꯏꯒꯤ ꯃꯊꯛꯇ ꯑꯦꯛꯁꯟ ꯂꯧꯈꯠꯄ ꯑꯗꯨꯒ ꯃꯔꯤ ꯂꯩꯅꯅ EJIꯒꯤ ꯃꯥꯏꯀꯩꯗꯒꯤ ꯃꯈꯣꯏꯕꯨ ꯐꯥꯕ ꯄꯨꯟꯕ ꯇꯧꯗꯅꯕ ꯁꯨꯄ꯭ꯔꯤꯝ ꯀꯣꯔꯠꯇ ꯋꯥꯀꯠꯂꯛꯄꯗꯒꯤ ꯀꯣꯔꯠ ꯑꯁꯤꯅ ꯁꯦꯞꯇꯦꯝꯕꯔ 6ꯇ ꯃꯈꯣꯏꯒꯤ ꯋꯥꯔꯣꯜ ꯇꯥꯔꯕ ꯃꯇꯨꯡ ꯁꯦꯞꯇꯦꯝꯕꯔ 11 ꯐꯥꯎꯕ ꯃꯈꯣꯏꯕꯨ ꯐꯥꯕ ꯄꯨꯟꯕ ꯇꯧꯗꯅꯕ, ꯑꯗꯨꯒ ꯅꯨꯃꯤꯠ ꯑꯁꯤꯗ ꯃꯈꯥ ꯇꯥꯅ ꯍꯤꯌꯥꯔꯤꯡ ꯆꯠꯊꯗꯅꯕ ꯃꯔꯛꯀꯤ ꯑꯣꯏꯕ ꯑꯣꯔꯗꯔ ꯇꯥꯈꯤꯕꯅꯤ꯫ ꯉꯁꯤ ꯑꯦꯄꯦꯛꯁ ꯀꯣꯔꯠ ꯑꯁꯤꯗ ꯃꯈꯥ ꯇꯥꯅ ꯆꯠꯊꯈꯤꯕ ꯍꯤꯌꯥꯔꯤꯡ ꯑꯗꯨꯗ ꯃꯅꯤꯄꯨꯔ ꯒꯣꯚꯔꯟꯃꯦꯟꯠꯀꯤ ꯃꯥꯏꯀꯩꯗ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯂꯦꯞꯈꯤ꯫ ꯑꯃꯔꯣꯝꯗ, EJIꯒꯤ ꯃꯥꯏꯀꯩꯗꯅ ꯁꯦꯅꯤꯌꯔ ꯑꯦꯗꯚꯣꯀꯦꯠ ꯀꯥꯄꯤꯜ ꯁꯤꯕꯥꯜ ꯑꯃꯁꯨꯡ ꯁ꯭ꯌꯥꯝ ꯗꯤꯋꯥꯟ ꯑꯅꯤꯅ ꯂꯦꯞꯈꯤ ꯍꯥꯏꯅꯁꯨ ꯄꯥꯎꯁꯤꯗ ꯐꯣꯡꯗꯣꯔꯛꯂꯤ꯫ ꯑꯇꯣꯞꯄ ꯄꯥꯎ ꯑꯃꯗꯅ, ꯃꯅꯤꯄꯨꯔꯗꯒꯤ AR ꯂꯧꯊꯣꯛꯇ꯭ꯔꯤꯕ ꯐꯥꯎꯕ ꯁꯦꯟꯇ꯭ꯔꯦꯜ ꯒꯣꯚꯔꯟꯃꯦꯟꯠꯀꯤ ꯂꯣꯏꯁꯪꯁꯤꯡ ꯊꯤꯡꯖꯤꯟꯅꯅꯕ ꯐꯤꯔꯦꯞ ꯂꯧꯈ꯭ꯔꯦ꯫ ꯃꯅꯤꯄꯨꯔꯗꯒꯤ ꯑꯁꯥꯝ ꯔꯥꯏꯐꯜꯁ ꯂꯧꯊꯣꯛꯎ ꯍꯥꯏꯕ ꯈꯣꯜꯂꯥꯎꯗ ꯏꯔꯣꯏꯁꯦꯝꯕ ꯌꯨꯊ ꯗꯤꯕꯂꯞꯃꯦꯟꯠ ꯀ꯭ꯂꯕ, EYDC ꯑꯃꯗꯤ ꯏꯔꯣꯏꯁꯦꯝꯕ ꯑꯄꯨꯟꯕ ꯃꯩꯔꯥ ꯄꯥꯏꯕꯒꯤ ꯊꯧꯃꯤꯁꯤꯡꯅ ꯉꯁꯤ ꯏꯔꯣꯏꯁꯦꯝꯕꯗ ꯂꯩꯕ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ ꯀꯥꯎ ꯊꯣꯡ ꯂꯣꯟꯁꯤꯟꯈ꯭ꯔꯦ꯫ ARꯁꯤꯡ ꯑꯁꯤ ꯂꯧꯊꯣꯛꯇ꯭ꯔꯤꯕ ꯐꯥꯎꯕ ꯃꯤꯌꯥꯝꯅ ꯁꯦꯟꯇꯔꯗ ꯃꯔꯤ ꯂꯩꯅꯕ ꯂꯣꯏꯁꯪ ꯈꯨꯗꯤꯡꯃꯛ ꯊꯤꯡꯖꯤꯟꯕꯒꯤ ꯈꯣꯡꯖꯪ ꯆꯪꯁꯤꯟꯃꯤꯟꯅꯁꯤ ꯍꯥꯏꯅ EYDCꯒꯤ ꯁꯦꯀ꯭ꯔꯦꯇꯔꯤ L ꯕꯤꯁꯣꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏ, ꯊꯥ 4 ꯍꯦꯜꯂꯛꯂꯕ ꯏꯔꯥꯡ ꯑꯁꯤꯕꯨ ꯂꯥꯛꯁꯤꯟꯅꯕꯅꯤ ꯍꯥꯏꯗꯨꯅ ꯁꯦꯟꯇꯔꯗ ꯊꯥꯔꯛꯂꯤꯕ ꯌꯥꯝꯂꯕ ꯄꯦꯔꯥꯃꯤꯂꯤꯇꯔꯤ ꯐꯣꯔꯁꯁꯤꯡ ꯑꯁꯤꯅ ꯏꯔꯥꯡ ꯂꯥꯛꯁꯤꯟꯕꯒꯤ ꯃꯍꯨꯠꯇ ꯃꯤꯆꯝꯁꯤꯡꯗ ꯀꯥ ꯍꯦꯟꯅ ꯑꯣꯠ ꯅꯩꯕꯒꯤ ꯊꯕꯛ ꯆꯠꯊꯔꯛꯄ ꯑꯁꯤ ꯂꯥꯏꯕꯛ ꯊꯤꯕꯅꯤ꯫ ꯄꯦꯔꯥꯃꯤꯂꯤꯇꯔꯤ ꯐꯣꯔꯁꯁꯤꯡ, ꯃꯔꯨꯑꯣꯏꯅ ꯑꯁꯥꯝ ꯔꯥꯏꯐꯜꯁꯤꯡꯅ ꯅꯥꯀꯜ ꯅꯥꯝꯃꯈꯛ ꯌꯦꯡꯕꯒꯤ ꯃꯑꯣꯡꯗ ꯀꯨꯀꯤ ꯈꯨꯠꯂꯥꯏ ꯄꯥꯏꯕꯁꯤꯡꯒꯤ ꯃꯇꯦꯡ ꯄꯥꯡꯂꯛꯄ ꯑꯃꯗꯤ ꯃꯤꯇꯩ ꯐꯨꯔꯨꯞꯀꯤ ꯏꯃꯥ ꯏꯕꯦꯟꯁꯤꯡꯕꯨ ꯑꯇꯝꯅꯅ ꯇꯝꯊꯤꯅ ꯐꯨ ꯆꯩꯕꯒꯤ ꯊꯕꯛ ꯆꯠꯊꯔꯛꯄ ꯑꯁꯤ ꯑꯋꯥꯡꯕ ꯊꯥꯛꯇ ꯀꯟꯗꯦꯝ ꯇꯧꯏ꯫ ꯃꯤꯆꯪ ꯃꯤꯈꯥꯏ ꯅꯥꯏꯕ ARꯁꯤꯡ ꯃꯅꯤꯄꯨꯔꯗꯒꯤ ꯄꯨꯝꯂꯧ ꯂꯧꯊꯣꯛꯇ꯭ꯔꯤꯕ ꯐꯥꯎꯕ ꯃꯤꯌꯥꯝꯅ ꯃꯈꯜ ꯃꯈꯥ ꯀꯌꯥꯒꯤ ꯈꯣꯡꯖꯪ ꯆꯪꯁꯤꯟꯃꯤꯟꯅꯁꯤ ꯍꯥꯏꯅꯁꯨ ꯃꯍꯥꯛꯅ ꯐꯣꯡꯗꯣꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯥꯎꯟꯁꯤꯜꯅ ꯂꯧꯕ ꯀ꯭ꯂꯥꯁ 12ꯀꯤ ꯏꯝꯄ꯭ꯔꯨꯚꯃꯦꯟꯠ ꯑꯦꯛꯖꯥꯝꯒꯤ ꯐꯜ ꯂꯥꯎꯊꯣꯛꯈ꯭ꯔꯦ꯫ ꯂꯥꯟꯖꯦꯟꯅꯔꯛꯂꯕ ꯃꯍꯩꯔꯣꯏꯁꯤꯡꯒꯤ ꯊꯧꯁꯤꯜ ꯊꯧꯔꯥꯡ ꯀꯌꯥꯁꯨ ꯂꯥꯎꯊꯣꯛꯈ꯭ꯔꯦ꯫ Council of Higher Secondary Education ꯃꯅꯤꯄꯨꯔꯅ ꯂꯧꯗꯨꯅ ꯄꯥꯡꯊꯣꯛꯈꯤꯕ ꯀ꯭ꯂꯥꯁ 12ꯀꯤ ꯏꯝꯄ꯭ꯔꯨꯚꯃꯦꯟꯠ ꯑꯦꯛꯖꯥꯃꯤꯅꯦꯁꯟ 2023ꯒꯤ ꯐꯜ ꯉꯁꯤ ꯂꯥꯎꯊꯣꯛꯈꯤꯕꯒ ꯂꯣꯏꯅꯅ ꯄꯥꯁ ꯇꯧꯕꯒꯤ ꯆꯥꯡ ꯆꯥꯗ 99.2 ꯑꯣꯏꯈꯤ꯫ ꯕꯥꯕꯨꯄꯨꯔꯥꯗ ꯂꯩꯕ ꯀꯥꯎꯟꯁꯤꯜꯒꯤ ꯑꯣꯐꯤꯁꯀꯤ ꯃꯤꯇꯤꯡ ꯍꯣꯜꯗ ꯉꯁꯤ ꯄꯥꯡꯊꯣꯛꯈꯤꯕ ꯑꯦꯛꯖꯥꯝꯒꯤ ꯐꯜ ꯂꯥꯎꯊꯣꯛꯄꯒꯤ ꯊꯧꯔꯝ ꯑꯗꯨꯗ ꯀꯥꯎꯟꯁꯤꯜꯒꯤ ꯆꯤꯌꯔꯃꯦꯟ ꯇꯈꯦꯂꯝꯕꯝ ꯑꯣꯖꯤꯠ, ꯁꯦꯀ꯭ꯔꯦꯇꯔꯤ CH Biren, examination controller A Sukumar, ꯀꯥꯎꯟꯁꯤꯜꯒꯤ ꯃꯦꯝꯕꯔꯁꯤꯡ I Birendra ꯑꯃꯁꯨꯡ RK ꯁ꯭ꯌꯥꯝꯆꯔꯣꯟ, ꯂꯣꯏꯅꯅ ꯀꯥꯎꯟꯁꯤꯜꯒꯤ ꯃꯔꯨꯑꯣꯏꯕ ꯊꯧꯃꯤꯁꯤꯡ ꯁꯔꯨꯛ ꯌꯥꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯃꯔꯣꯝꯗꯅ, CSOꯁꯤꯡꯒꯤ ꯋꯥꯈꯜꯂꯣꯟꯗ ꯈꯦꯠꯅꯕ ꯂꯩꯔꯕꯁꯨ ꯂꯩꯕꯥꯛꯀꯤ ꯑꯣꯏꯔꯤꯕ ꯏꯁꯨ ꯑꯁꯤꯒꯤ ꯃꯇꯥꯡꯗ ꯑꯄꯨꯟꯕꯒꯤ ꯑꯣꯏꯕ ꯋꯥꯔꯦꯞꯇ ꯆꯠꯃꯤꯟꯅꯕ ꯇꯉꯥꯏ ꯐꯗꯦ꯫ RK Sanayaima. ꯃꯅꯤꯄꯨꯔꯒꯤ CSOꯁꯤꯡ ꯑꯁꯤꯒꯤ ꯋꯥꯈꯜꯂꯣꯟ ꯄꯔꯤꯡꯗ ꯈꯦꯠꯅꯕ ꯂꯩꯕꯅ ꯑꯃꯠꯇ ꯑꯣꯏꯅ ꯄꯨꯟꯁꯤꯟꯅꯧ ꯍꯥꯏꯕꯗꯤ ꯌꯥꯒꯗꯕ ꯃꯥꯟꯗꯦ꯫ ꯑꯗꯨꯝ ꯑꯣꯏꯅꯃꯛ, ꯂꯩꯕꯥꯛꯀꯤ ꯑꯣꯏꯔꯤꯕ ꯏꯁꯨ ꯑꯁꯤꯒꯤ ꯃꯇꯥꯡꯗꯗꯤ ꯑꯄꯨꯟꯕꯒꯤ ꯑꯣꯏꯕ ꯋꯥꯔꯦꯞ ꯂꯧꯗꯨꯅ ꯆꯠꯃꯤꯟꯅꯕꯒꯤ ꯇꯉꯥꯏꯐꯗꯕ ꯂꯩ ꯍꯥꯏꯅ ꯁꯣꯁꯤꯌꯦꯜ ꯑꯦꯛꯇꯤꯚꯤꯁ RK ꯁꯅꯥꯌꯥꯏꯃꯅ ꯐꯣꯡꯗꯣꯛꯈ꯭ꯔꯦ꯫ ꯋꯥꯐꯝ ꯑꯁꯤ ꯉꯁꯤ ꯃꯤꯇꯩ ꯂꯥꯏꯅꯤꯡꯕꯨ ꯑꯋꯥꯡꯕ ꯊꯥꯛꯇ ꯆꯤꯡꯈꯠꯅꯕ ꯍꯣꯠꯅꯔꯝꯕ ꯑꯁꯥꯝꯒꯤ ꯍꯩꯂꯥꯀꯥꯟꯗꯤ ꯗꯤꯁꯇ꯭ꯔꯤꯛꯀꯤ ꯃꯅꯨꯡ ꯆꯟꯅ ꯂꯩꯕ ꯂꯥꯏꯁ꯭ꯔꯝ ꯈꯨꯜꯗꯒꯤ ꯅꯥꯎꯔꯤꯌꯥ ꯑꯃꯨꯁꯅꯥꯅ ꯂꯩꯈꯤꯗꯕꯒꯤ ꯑꯋꯥꯕ ꯐꯣꯡꯗꯣꯛꯄꯒ ꯃꯔꯤ ꯂꯩꯅꯅ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯁꯒꯣꯜꯕꯟꯗ ꯂꯩꯕ RK ꯁꯅꯥꯌꯥꯏꯃꯒꯤ ꯌꯨꯝꯗ ꯄꯥꯡꯊꯣꯛꯄ ꯄꯥꯎꯒꯤ ꯃꯤꯐꯝ ꯑꯗꯨꯗ ꯃꯍꯥꯛꯅ ꯍꯥꯏ, ꯊꯥ 4 ꯍꯦꯜꯂꯛꯂꯕ ꯏꯔꯥꯡ ꯑꯁꯤ ꯋꯥꯈꯩꯕꯒꯤ ꯃꯃꯤ ꯇꯥꯔꯛꯇꯕꯅ ꯂꯝꯗꯝ ꯑꯁꯤꯒꯤ ꯃꯤꯌꯥꯝꯅ CSOꯁꯤꯡ ꯑꯃꯠꯇ ꯑꯣꯏꯅ ꯄꯨꯟꯁꯤꯟꯅꯅꯕ ꯈꯣꯜꯂꯥꯎ ꯑꯃ ꯂꯥꯎꯔꯛꯂꯤ꯫ CSOꯁꯤꯡ ꯑꯁꯤ ꯄꯣꯂꯤꯇꯤꯀꯦꯜꯒꯤ ꯑꯣꯏꯕ ꯈꯦꯠꯅꯕ ꯂꯩꯕꯅ ꯇꯔꯥꯏ ꯇꯔꯥꯏꯅ ꯄꯨꯟꯁꯤꯟꯒꯅꯤ ꯍꯥꯏꯕ ꯊꯥꯖꯗꯦ꯫ CSOꯁꯤꯡꯅꯁꯨ ꯂꯩꯕꯥꯛꯀꯤ ꯑꯣꯏꯔꯤꯕ ꯐꯤꯕꯝ ꯑꯁꯤꯕꯨ ꯅꯥꯊꯩꯗꯨꯅ ꯆꯠꯄ ꯆꯨꯝꯗꯦ ꯍꯥꯏꯈꯤ꯫ ꯃꯍꯥꯛꯅ ꯍꯥꯏ, ꯃꯅꯤꯄꯨꯔꯒꯤ CSO, ꯃꯩꯔꯥ ꯄꯥꯏꯕꯤ ꯀ꯭ꯂꯕ ꯑꯃꯗꯤ ꯑꯇꯩ ꯂꯨꯞ ꯄꯨꯝꯅꯃꯛꯅ ꯑꯃꯠꯇ ꯑꯣꯏꯅ ꯆꯨꯡꯁꯤꯟꯅꯗꯨꯅ ꯐꯤꯔꯦꯞ ꯑꯃꯒꯤ ꯃꯈꯥꯗ ꯈꯣꯡꯖꯪ ꯆꯪꯁꯤꯟꯅꯕꯒꯤ ꯇꯉꯥꯏꯐꯗꯕ ꯆꯥꯎꯅ ꯂꯩ꯫ ꯆꯨꯡꯁꯤꯟꯅꯔꯒ ꯋꯥꯔꯦꯞ ꯂꯧꯕ ꯍꯥꯏꯕꯁꯤꯗꯁꯨ ꯇꯨꯡ ꯀꯣꯏꯅ ꯆꯠꯅꯒꯗꯕ ꯑꯃꯗꯤ ꯇꯪꯗꯨ ꯂꯩꯇꯥꯕ ꯄꯨꯟꯁꯤꯔꯣꯜ ꯑꯃ ꯂꯩꯔꯛꯅꯕ ꯋꯥꯐꯝ ꯊꯤꯗꯣꯛꯄ ꯆꯪꯏ ꯍꯥꯏꯈꯤ꯫ ꯂꯝꯗꯝ ꯑꯁꯤꯗ ꯍꯤꯡꯃꯤꯟꯅꯔꯛꯂꯕ ꯌꯦꯜꯍꯧ ꯐꯨꯔꯨꯞꯁꯤꯡ ꯑꯃꯗꯤ ꯀꯣꯟꯅ ꯆꯪꯂꯛꯄꯁꯤꯡ ꯑꯣꯏꯔꯕꯁꯨ ꯋꯥꯈꯜ ꯃꯤꯠꯌꯦꯡ ꯑꯃꯒꯤ ꯃꯈꯥꯗ ꯆꯥꯟꯅꯁꯤꯟꯅꯅ ꯍꯤꯡꯃꯤꯟꯅꯕꯒꯤ ꯋꯥꯈꯜꯂꯣꯟ ꯑꯃ ꯊꯤꯃꯤꯟꯅꯅꯕꯁꯨ ꯇꯉꯥꯏ ꯐꯗꯦ ꯍꯥꯏꯅ ꯃꯍꯥꯛꯅ ꯐꯣꯡꯗꯣꯛꯈꯤ꯫ ꯅꯥꯀꯜ ꯑꯃꯔꯣꯝꯗ, ꯑꯄꯣꯛꯄ ꯃꯔꯨꯞ ꯍꯧꯗꯣꯛꯂꯝꯕ ꯀꯁꯥꯔꯗꯒꯤ ꯂꯩꯈꯤꯗ꯭ꯔꯕ ꯅꯥꯎꯔꯤꯌꯥ ꯐꯨꯂꯣꯒꯤ ꯃꯆꯥ ꯏꯕꯨꯡꯉꯣ ꯅꯥꯎꯔꯤꯌꯥ ꯑꯃꯨꯁꯅꯥꯅ ꯂꯩꯈꯤꯗꯕ ꯑꯁꯤ ꯃꯤꯇꯩ ꯐꯨꯔꯨꯞꯀꯤ ꯑꯣꯏꯅ ꯃꯦꯟꯈꯠꯄꯗ ꯋꯥꯔꯒꯗꯕ ꯑꯍꯣꯕ ꯑꯃ ꯑꯣꯏꯍꯧꯔꯒꯅꯤ꯫ ꯃꯤꯇꯩ ꯂꯥꯏꯅꯤꯡꯕꯨ ꯆꯤꯡꯈꯠꯂꯝꯕ ꯂꯨꯆꯤꯡꯕ ꯑꯁꯤꯅ ꯂꯩꯈꯤꯗꯕꯗ ꯃꯍꯥꯛꯀꯤ ꯏꯃꯨꯡ ꯃꯅꯨꯡ ꯑꯃꯗꯤ ꯀꯁꯥꯔꯒꯤ ꯃꯤꯌꯥꯝꯅ ꯅꯪꯍꯧꯔꯤꯕ ꯑꯋꯥꯕꯗ ꯁꯔꯨꯛ ꯌꯥꯔꯦ ꯍꯥꯏꯅꯁꯨ RK ꯁꯅꯥꯌꯥꯏꯃꯅ ꯐꯣꯡꯗꯣꯛꯈꯤ꯫ ꯑꯃꯔꯣꯝꯗꯅ ARꯅ ꯃꯤ ꯍꯥꯠꯂꯒ ꯀꯦꯕꯤꯅꯦꯠꯅ ꯅꯨꯡꯉꯥꯏꯇꯕꯈꯛ ꯐꯣꯡꯗꯣꯛꯄꯁꯤ ꯈ꯭ꯋꯥꯏꯗꯒꯤ ꯅꯣꯛꯅꯤꯡꯕ ꯊꯧꯗꯣꯛꯅꯤ꯫ ꯈꯥꯏꯗꯦꯝꯃꯅꯤ꯫ ꯌꯨꯅꯤꯐꯥꯏꯗ ꯀꯃꯥꯟꯒꯤ ꯊꯧꯗꯥꯡ ꯂꯧꯔꯤꯕ ꯑꯦꯗꯚꯥꯏꯖꯔ ꯀꯨꯜꯗꯤꯞꯅ ꯃꯤꯌꯥꯝꯗ ꯃꯌꯦꯛ ꯁꯦꯡꯕ ꯄꯥꯎꯈꯨꯝ ꯄꯤꯒꯗꯕꯅꯤ꯫ ꯁ꯭ꯇꯦꯠ ꯂꯩꯉꯥꯛꯀꯤ ꯃꯈꯥꯗ ꯁꯤꯚꯤꯜ ꯑꯦꯗꯃꯤꯅꯤꯁꯇ꯭ꯔꯦꯁꯟꯒꯤ ꯃꯇꯦꯡ ꯄꯥꯡꯅꯕ ꯂꯩꯔꯤꯕ ꯑꯁꯥꯝ ꯔꯥꯏꯐꯜꯁꯅ ꯃꯤꯆꯝ ꯃꯤꯌꯥꯝꯅ ꯑꯣꯟꯁꯤꯟꯗꯨꯅ ꯅꯣꯡꯃꯩ ꯀꯥꯞꯇꯨꯅ ꯃꯤꯁꯤ ꯃꯤꯅꯥ ꯌꯥꯎꯍꯟꯕꯒꯤ ꯊꯧꯑꯣꯡ ꯑꯀꯟꯕ ꯃꯑꯣꯡꯗ ꯌꯥꯅꯤꯡꯗꯦ꯫ ꯁ꯭ꯇꯦꯠ ꯂꯩꯉꯥꯛꯀꯤ ꯃꯈꯥꯗ ꯃꯇꯦꯡ ꯄꯥꯡꯅꯕ ꯂꯩꯔꯤꯕ ARꯁꯤꯡꯅ ꯃꯤ ꯍꯥꯠꯂꯒ ꯀꯦꯕꯤꯅꯦꯠꯅ ꯅꯨꯡꯉꯥꯏꯇꯕꯈꯛ ꯐꯣꯡꯗꯣꯛꯄ ꯑꯁꯤꯗꯤ ꯆꯍꯤ ꯑꯁꯤꯒꯤ ꯈ꯭ꯋꯥꯏꯗꯒꯤ ꯅꯣꯛꯅꯤꯡꯕ ꯊꯧꯗꯣꯛꯅꯤ꯫ ꯊꯧꯗꯣꯛ ꯑꯁꯤꯒꯤ ꯃꯇꯥꯡꯗ ꯌꯨꯅꯤꯐꯥꯏꯗ ꯀꯃꯥꯟꯒꯤ ꯊꯧꯗꯥꯡ ꯂꯧꯔꯤꯕ ꯑꯦꯗꯚꯥꯏꯖꯔ ꯀꯨꯜꯗꯤꯞ ꯁꯤꯡꯍꯅ ꯃꯅꯤꯄꯨꯔꯒꯤ ꯃꯤꯌꯥꯝꯗ ꯃꯌꯦꯛ ꯁꯦꯡꯕ ꯄꯥꯎꯈꯨꯝ ꯄꯤꯒꯗꯕꯅꯤ ꯍꯥꯏꯅ ꯁꯤꯇꯤꯖꯦꯟꯁ ꯐꯣꯔ ꯖꯁꯇꯤꯁ ꯃꯅꯤꯄꯨꯔ, CFJMꯒꯤ ꯆꯤꯌꯔꯄꯔꯁꯟ ꯈꯥꯏꯗꯦꯝꯃꯅꯤꯅ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯉꯁꯤ ꯄꯥꯎꯃꯤꯁꯤꯡꯒ ꯎꯅꯕ ꯑꯃꯗ ꯆꯤꯌꯔꯄꯔꯁꯟ ꯈꯥꯏꯗꯦꯝꯃꯅꯤꯅ ꯍꯥꯏ, ꯁꯨꯄ꯭ꯔꯤꯝ ꯀꯣꯔꯠꯅ ꯄꯤꯕ ꯑꯌꯥꯕ ꯑꯃꯗꯤ ꯂꯩꯕꯥꯛ ꯑꯁꯤꯒꯤ ꯂꯩꯔꯤꯕ ꯂꯣꯒꯤ ꯃꯇꯨꯡ ꯏꯟꯅ ꯑꯐ ꯐꯠꯇ ꯂꯩꯕ ꯃꯐꯝ ꯑꯣꯏꯔꯕꯁꯨ ꯑꯣꯏꯗ꯭ꯔꯕꯁꯨ, ꯁ꯭ꯇꯦꯠ ꯑꯃꯒꯤ ꯁꯤꯚꯤꯜ ꯑꯦꯗꯃꯤꯅꯤꯁꯇ꯭ꯔꯦꯁꯟꯒꯤ ꯃꯇꯦꯡ ꯄꯥꯡꯅꯕ ꯂꯩꯔꯤꯕ ꯁꯦꯟꯇ꯭ꯔꯦꯜ ꯐꯣꯔꯁꯁꯤꯡꯅ ꯊꯕꯛ ꯊꯧꯔꯝ ꯄꯥꯏꯈꯠꯄ ꯃꯇꯝꯗ ꯑꯀꯛꯅꯕ ꯗꯤꯁꯇ꯭ꯔꯤꯛ ꯑꯗꯨꯒꯤ ꯗꯤꯁꯇ꯭ꯔꯤꯛ ꯃꯦꯖꯤꯁꯇ꯭ꯔꯦꯠ ꯅꯠꯇ꯭ꯔꯒꯅ ꯁꯤꯚꯤꯜ ꯑꯣꯊꯣꯔꯤꯇꯤꯒ ꯍꯥꯟꯅ ꯇꯥꯟꯅꯐꯝ ꯊꯣꯛꯄꯅꯤ꯫ ꯑꯗꯨꯕꯨ ꯃꯁꯤ ꯄꯨꯝꯅꯃꯛ ꯅꯥꯊꯩꯗꯨꯅ ꯍꯟꯗꯛ ꯄꯂꯦꯜꯗ ARꯅ ꯑꯀꯛꯅꯕ ꯐꯨꯔꯨꯞ ꯑꯃꯈꯛꯀꯤ ꯃꯤꯆꯝꯗ ꯇꯣꯡꯁꯤꯟꯕꯒꯨꯝ ꯃꯤꯆꯝ ꯃꯤꯌꯥꯝꯅ ꯑꯣꯟꯁꯤꯟꯗꯨꯅ ꯅꯣꯡꯃꯩ ꯀꯥꯞꯇꯨꯅ ꯃꯤꯁꯤ ꯃꯤꯅꯥ ꯌꯥꯎꯍꯟꯈꯤꯕ ꯑꯁꯤꯗꯤ ꯑꯀꯟꯕ ꯃꯑꯣꯡꯗ ꯌꯥꯅꯤꯡꯗꯦ ꯍꯥꯏꯈꯤ꯫ ꯃꯍꯥꯛꯅ ꯃꯈꯥ ꯇꯥꯅ ꯍꯥꯏ, ꯁ꯭ꯇꯦꯠ ꯂꯩꯉꯥꯛꯀꯤ ꯃꯈꯥꯗ ꯃꯇꯦꯡ ꯄꯥꯡꯅꯕ ꯂꯩꯔꯤꯕ ARꯅ ꯃꯤꯆꯝ ꯍꯥꯠꯂꯕ ꯐꯥꯎꯕ ꯀꯟꯗꯦꯝꯈꯛ ꯇꯧꯗꯨꯅ ꯂꯩꯉꯥꯛꯅ ꯂꯩꯊꯣꯛꯄ ꯑꯁꯤ ꯆꯍꯤ ꯑꯁꯤꯒꯤ ꯑꯣꯏꯅ ꯈ꯭ꯋꯥꯏꯗꯒꯤ ꯅꯣꯛꯅꯤꯡꯕ ꯊꯧꯗꯣꯛꯅꯤ ꯍꯥꯏꯕ ꯌꯥꯏ꯫ ꯃꯔꯝ ꯑꯁꯤꯅ ꯁꯨꯄ꯭ꯔꯤꯝ ꯀꯣꯔꯠꯀꯤ ꯁꯤꯇꯤꯡ ꯖꯖ ꯅꯠꯇ꯭ꯔꯒꯅ ꯍꯥꯏ ꯀꯣꯔꯠꯀꯤ CJMꯒꯤ ꯃꯈꯥꯗ ꯖꯨꯗꯤꯁꯤꯌꯦꯜ ꯏꯟꯀ꯭ꯋꯥꯔꯤ ꯆꯠꯊꯗꯨꯅ ꯊꯤꯖꯤꯟꯍꯟꯅꯅꯕ ꯑꯃꯗꯤ ꯈꯨꯗꯣꯡꯊꯤꯕ ꯅꯪꯈ꯭ꯔꯕ ꯃꯤꯑꯣꯏꯁꯤꯡꯗ ꯃꯇꯤꯛ ꯆꯥꯕ ꯀꯝꯄꯦꯟꯁꯦꯁꯟ ꯐꯥꯎꯕ ꯄꯤꯍꯟꯅꯅꯕ ꯂꯩꯉꯥꯛ ꯑꯃꯗꯤ ꯃꯔꯤ ꯂꯩꯅꯕꯁꯤꯡꯗ CFJMꯅ ꯇꯛꯁꯤꯜꯂꯒꯅꯤ꯫ ꯁꯦꯟꯇ꯭ꯔꯦꯜ ꯐꯣꯔꯁꯁꯤꯡꯅ ꯀꯥ ꯍꯦꯟꯅ ꯂꯝ ꯍꯦꯟꯗꯨꯅ ꯂꯩꯉꯥꯛ ꯂꯩꯇꯕꯒꯤ ꯃꯑꯣꯡꯗ ꯇꯧꯕꯁꯤ ꯌꯥꯅꯤꯡꯗꯦ꯫ ꯀꯥꯡꯂꯣꯟ ꯉꯥꯛꯇꯕ ARꯁꯤꯡꯒꯤ ꯃꯊꯛꯇ ꯂꯣꯒꯤ ꯑꯣꯏꯕ ꯑꯦꯛꯁꯟ ꯂꯧꯈꯠꯅꯕ CFJMꯅ ꯍꯣꯠꯅꯔꯒꯅꯤ ꯑꯃꯗꯤ ꯊꯧꯗꯣꯛ ꯑꯁꯤꯒꯤ ꯃꯌꯦꯛ ꯁꯦꯡꯕ ꯄꯥꯎꯈꯨꯝ ꯑꯃ ꯌꯨꯅꯤꯐꯥꯏꯗ ꯀꯃꯥꯟꯒꯤ ꯊꯧꯗꯥꯡ ꯂꯧꯔꯤꯕ ꯑꯦꯗꯚꯥꯏꯖꯔ ꯀꯨꯜꯗꯤꯞ ꯁꯤꯡꯍꯅ ꯃꯅꯤꯄꯨꯔꯒꯤ ꯃꯤꯌꯥꯝꯅ ꯄꯤꯒꯗꯕꯅꯤ ꯍꯥꯏꯈꯤ꯫ ꯑꯃꯔꯣꯝꯗ ꯄꯥꯎꯃꯤꯁꯤꯡ ꯎꯅꯕ ꯑꯗꯨꯗ CFJMꯒꯤ ꯚꯥꯏꯁ ꯆꯤꯌꯔꯃꯦꯟ A ꯅꯧꯇꯨꯅꯦꯁꯣꯔꯤꯅ ꯍꯥꯏ, ꯁꯤꯚꯤꯜ ꯑꯦꯗꯃꯤꯅꯤꯁꯇ꯭ꯔꯦꯁꯟꯗ ꯃꯇꯦꯡ ꯄꯥꯡꯕ ꯂꯥꯛꯄ ARꯁꯤꯡꯅ ꯀꯔꯤꯒꯤꯗꯃꯛ ꯃꯤꯆꯝꯗ ꯑꯣꯟꯁꯤꯜꯂꯛꯂꯤꯕꯅꯣ? ꯏꯟꯚꯦꯁꯇꯤꯒꯦꯁꯟ ꯃꯇꯤꯛ ꯆꯥꯅ ꯆꯠꯊꯔꯕꯗꯤ ꯃꯈꯣꯏꯗ ꯀꯅꯥꯅ ꯑꯣꯔꯗꯔ ꯄꯤꯕꯅꯣ ꯍꯥꯏꯕꯗꯨ ꯃꯌꯦꯛ ꯁꯦꯡꯅ ꯈꯪꯒꯅꯤ꯫ ꯃꯤꯆꯪ ꯃꯤꯈꯥꯏ ꯅꯥꯏꯕꯒꯤ ꯊꯧꯑꯣꯡ ꯆꯠꯊꯔꯤꯕ ARꯁꯤꯡ ꯁ꯭ꯇꯦꯠ ꯑꯁꯤꯗꯒꯤ ꯂꯧꯊꯣꯛꯇꯨꯅ ꯑꯇꯣꯞꯄ ꯁꯦꯟꯇ꯭ꯔꯦꯜ ꯐꯣꯔꯁꯁꯤꯡꯅ ꯃꯍꯨꯠ ꯁꯤꯟꯕ ꯃꯊꯧ ꯇꯥꯔꯦ꯫ ꯃꯤꯆꯝ ꯃꯤꯌꯥꯝꯒꯤ ꯔꯥꯏꯠ ꯇꯨ ꯂꯥꯏꯐ ꯑꯃꯗꯤ ꯄ꯭ꯔꯣꯇꯦꯛꯁꯟ ꯀꯟꯗꯨꯅ ꯀꯟꯁꯇꯤꯇ꯭ꯌꯨꯁꯟꯒꯤ ꯃꯦꯟꯗꯦꯠ ꯃꯈꯥꯗ ꯍꯤꯡꯅꯕ ꯁ꯭ꯇꯦꯠ ꯑꯁꯤꯗꯒꯤ ꯑꯁꯥꯝ ꯔꯥꯏꯐꯜꯁ ꯂꯧꯊꯣꯛꯀꯗꯕꯅꯤ ꯍꯥꯏꯈꯤ꯫ ꯃꯈꯥ ꯆꯠꯊꯔꯛꯄ ꯑꯣꯏꯅ ꯑꯇꯦꯟꯕ ꯄꯥꯎ ꯑꯃ, ꯏꯝꯐꯥꯜ ꯃꯣꯔꯦ ꯄꯦꯁꯦꯟꯖꯔ ꯁꯔꯚꯤꯁ ꯇꯧꯔꯤꯕ ꯗ꯭ꯔꯥꯏꯚꯔꯁꯤꯡ ꯆꯔꯥ ꯍꯦꯟꯕꯒꯤ ꯐꯤꯕꯝꯗ ꯂꯩꯔꯦ꯫ ꯏꯝꯐꯥꯜ ꯃꯣꯔꯦ ꯄꯦꯁꯦꯟꯖꯔ ꯁꯔꯚꯤꯁ ꯇꯧꯔꯤꯕ ꯗ꯭ꯔꯥꯏꯚꯔꯁꯤꯡ ꯏꯔꯥꯡ ꯑꯁꯤꯅ ꯃꯔꯝ ꯑꯣꯏꯔꯒ ꯄꯦꯁꯦꯟꯖꯔ ꯁꯔꯚꯤꯁ ꯂꯦꯞꯈꯤꯕꯗꯒꯤ ꯆꯔꯥ ꯍꯦꯟꯕꯒꯤ ꯐꯤꯕꯝꯗ ꯂꯩꯔꯦ꯫ ꯂꯥꯛꯀꯗꯧꯔꯤꯕ ꯁꯦꯞꯇꯦꯝꯕꯔ ꯆꯩꯆꯠ 16ꯇ ꯑꯄꯨꯟꯕ ꯃꯤꯐꯝ ꯑꯃ ꯄꯥꯡꯊꯣꯛꯂꯕ ꯃꯇꯨꯡ ꯗꯤꯃꯥꯟꯁꯤꯡ ꯂꯩꯉꯥꯛꯇ ꯄꯤꯁꯤꯜꯂꯒꯅꯤ ꯍꯥꯏꯅ ꯑꯣꯜ ꯃꯅꯤꯄꯨꯔ ꯏꯝꯐꯥꯜ ꯃꯣꯔꯦ ꯗ꯭ꯔꯥꯏꯚꯔ ꯌꯨꯅꯤꯌꯟꯒꯤ ꯚꯥꯏꯁ ꯄ꯭ꯔꯁꯤꯗꯦꯟꯠ ꯀꯦ.ꯑꯩꯆ. ꯕꯤꯅꯣꯗ ꯀꯨꯃꯥꯔꯅ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕ ꯑꯃꯗ ꯕꯤꯅꯣꯗꯅ ꯍꯥꯏ, ꯍꯧꯖꯤꯛ ꯆꯠꯊꯔꯤꯕ ꯂꯥꯟ ꯑꯁꯤꯅ ꯃꯔꯝ ꯑꯣꯏꯔꯒ ꯏꯝꯐꯥꯜ ꯃꯣꯔꯦ ꯄꯦꯁꯦꯟꯖꯔ ꯁꯔꯚꯤꯁ ꯇꯧꯔꯤꯕ ꯗ꯭ꯔꯥꯏꯚꯔꯁꯤꯡ ꯑꯗꯨꯛꯀꯤ ꯃꯇꯤꯛ ꯑꯋꯥꯕ ꯃꯥꯌꯣꯛꯅꯔꯤ꯫ ꯃꯤꯌꯥꯝꯒꯤ ꯁꯦꯕꯥ ꯈꯛ ꯅꯠꯇꯅ ꯏꯃꯨꯡ ꯃꯅꯨꯡ ꯄꯨꯖꯔꯝꯕ ꯗ꯭ꯔꯥꯏꯚꯔ ꯀꯌꯥ ꯑꯋꯥꯕ ꯃꯥꯌꯣꯛꯅꯔꯤ꯫ ꯗ꯭ꯔꯥꯏꯚꯔꯁꯤꯡ ꯑꯁꯤ ꯑꯌꯥꯝꯕꯅ ꯂꯥꯏꯔꯕ ꯉꯥꯛꯇꯅꯤ꯫ ꯂꯣꯟ ꯂꯧꯔꯒ ꯒꯥꯔꯤ ꯂꯩꯕꯁꯨ ꯌꯥꯎꯔꯤ, ꯃꯤꯉꯣꯟꯗꯒꯤ ꯒꯥꯔꯤ ꯋꯥꯏꯔꯒ ꯊꯧꯕꯁꯨ ꯌꯥꯎꯔꯤ꯫ ꯏꯔꯥꯡ ꯑꯁꯤꯅ ꯃꯔꯝ ꯑꯣꯏꯔꯒ ꯁꯔꯚꯤꯁ ꯑꯁꯤ ꯂꯦꯞꯈꯤꯕꯗꯒꯤ ꯗ꯭ꯔꯥꯏꯚꯔꯁꯤꯡ ꯑꯋꯥꯕꯅ ꯈꯝ ꯊꯦꯡꯕꯒ ꯂꯣꯏꯅꯅ ꯗ꯭ꯔꯥꯏꯚꯔꯁꯤꯡ ꯑꯁꯤꯒꯤ ꯌꯦꯡꯕꯤꯗꯨꯅ ꯂꯩꯉꯥꯛꯅ ꯑꯇꯣꯞꯄ ꯂꯝꯕꯤ ꯑꯃ ꯁꯤꯟꯕꯤꯌꯨ ꯍꯥꯏꯈꯤꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯅ ꯃꯈꯥ ꯇꯥꯅ ꯊꯝꯖꯔꯤ꯫